Hello guys, welcome to Online Manipur YouTube channel. ꯉꯁꯤꯗꯤ ꯌꯥꯝꯅ ꯅꯨꯡꯉꯥꯏꯇꯕ ꯑꯞꯗꯦꯠ ꯑꯃ ꯊꯝꯖꯒꯦ꯫ ꯑꯩꯈꯣꯏꯒꯤ ꯌꯨꯇ꯭ꯌꯨꯕ ꯀꯝꯃꯨꯅꯤꯇꯤꯒꯤ ꯂꯩꯑꯣꯟ ꯃꯩꯇꯩ ꯅꯨꯡꯁꯥ ꯍꯥꯏꯔꯤꯕ ꯌꯨꯇ꯭ꯌꯨꯕ ꯆꯦꯅꯦꯜ 150K subscriber ꯍꯦꯜꯂꯕ ꯌꯨꯇ꯭ꯌꯨꯕ ꯆꯦꯅꯦꯜꯁꯤ ꯌꯨꯇ꯭ꯌꯨꯕꯅ ꯗꯤꯂꯤꯠ ꯇꯧꯈ꯭ꯔꯦ꯫ ꯃꯁꯤ ꯀꯔꯤꯒꯤꯗꯃꯛꯇ ꯗꯤꯂꯤꯠ ꯇꯧꯈ꯭ꯔꯤꯕꯅꯣ, ꯑꯗꯨꯒ ꯃꯇꯧ ꯀꯔꯝꯅ ꯔꯤꯀꯣꯚꯔ ꯇꯧꯒꯗꯕꯒꯦ, ꯔꯤꯀꯣꯚꯔ ꯇꯧꯕ ꯌꯥꯈꯤꯒꯗ꯭ꯔꯥ ꯌꯥꯔꯔꯣꯏꯗ꯭ꯔꯥ ꯍꯥꯏꯕꯗꯨ ꯑꯩ ꯍꯥꯏꯖꯔꯛꯀꯦ꯫ ꯆꯦꯅꯦꯜꯁꯤ ꯗꯤꯂꯤꯠ ꯇꯧꯈꯤꯕꯒꯤ ꯃꯔꯝꯁꯤ ꯃꯔꯝ ꯃꯌꯥꯝ ꯑꯃ ꯂꯩ꯫ ꯁꯝꯅ ꯍꯥꯏꯕ ꯀꯥꯟꯗ, repeated violations of community guidelines꯫ ꯁꯝꯅ ꯍꯥꯏꯕ ꯀꯥꯟꯗ, ꯌꯨꯇ꯭ꯌꯨꯕꯇ ꯚꯤꯗꯤꯑꯣ ꯊꯥꯒꯠꯄ ꯃꯇꯝꯗ ꯃꯥꯒꯤ ꯔꯨꯜꯁ ꯈꯔ, ꯒꯥꯏꯗꯂꯥꯏꯟꯁ ꯈꯔ ꯐꯣꯂꯣ ꯇꯧꯒꯗꯕꯅꯤ꯫ ꯑꯗꯨꯕꯨ ꯑꯩꯈꯣꯏꯅ ꯀꯝꯃꯨꯅꯤꯇꯤ ꯒꯥꯏꯗꯂꯥꯏꯟꯁ ꯍꯥꯏ꯫ ꯀꯝꯃꯨꯅꯤꯇꯤ ꯒꯥꯏꯗꯂꯥꯏꯟꯁꯁꯤ ꯁꯝꯅ ꯍꯥꯏꯕ ꯀꯥꯟꯗ ꯑꯩꯈꯣꯏꯒꯤ, ꯃꯈꯣꯏꯒꯤ ꯔꯨꯜꯁ ꯑꯦꯟ ꯔꯤꯒꯨꯂꯦꯁꯟꯁ ꯈꯔ ꯐꯣꯂꯣ ꯇꯧꯕ ꯗꯔꯀꯥꯔ ꯇꯥꯏꯌꯦꯕ꯫ ꯍꯥꯏꯔꯤꯕ ꯔꯨꯜꯁ ꯑꯦꯟ ꯔꯤꯒꯨꯂꯦꯁꯟꯁꯤꯡꯁꯤ ꯐꯣꯂꯣ ꯇꯧꯗ꯭ꯔꯒꯗꯤ ꯌꯨꯇ꯭ꯌꯨꯕ ꯃꯈꯣꯏꯅ ꯑꯩꯈꯣꯏꯗ ꯀꯣꯄꯤꯔꯥꯏꯠ, ꯀꯝꯃꯨꯅꯤꯇꯤ ꯒꯥꯏꯗꯂꯥꯏꯟ ꯁ꯭ꯇ꯭ꯔꯥꯏꯛ ꯊꯥꯔꯛꯀꯅꯦꯕꯀꯣ꯫ ꯍꯥꯏꯔꯤꯕꯁꯤꯡꯁꯤ ꯀꯔꯝ ꯀꯔꯝꯕ ꯍꯥꯏꯕꯗ, ꯑꯩꯈꯣꯏꯒꯤ ꯍꯔꯥꯁꯤꯡ ꯑꯣꯏꯕ, ꯑꯩꯈꯣꯏꯒꯤ ꯃꯤꯉꯣꯟꯗ ꯏ ꯊꯣꯛꯄ ꯌꯥꯕ, ꯑꯗꯨꯗꯒꯤ ꯑꯦꯕ꯭ꯌꯨꯖꯤꯞ ꯑꯣꯏꯕ, ꯍꯦꯠꯐꯨꯜ ꯑꯣꯏꯕ ꯚꯤꯗꯤꯑꯣꯁꯤꯡ ꯅꯠꯇ꯭ꯔꯒꯅ ꯀꯃꯦꯟꯗ ꯊꯥꯒꯠꯄ ꯏꯕ ꯌꯥꯗꯦꯕ꯫ ꯁꯝꯅ ꯍꯥꯏꯔꯕ ꯀꯥꯟꯗ, ꯑꯩꯈꯣꯏꯒꯤ ꯁꯝꯅ ꯍꯥꯏꯔ ꯀꯥꯟꯗ ꯃꯥꯜꯋꯦꯌꯔ ꯌꯥꯎꯕ ꯑꯦꯞꯁꯤꯡ ꯄ꯭ꯔꯃꯣꯠ ꯇꯧꯕꯁꯨ ꯌꯥꯗꯦꯕ꯫ ꯁꯝꯅ ꯍꯥꯏꯔꯕ ꯀꯥꯟꯗ, ꯑꯩꯈꯣꯏꯒꯤ ꯂꯩꯑꯣꯟ ꯃꯩꯇꯩ ꯅꯨꯡꯁꯥꯒꯤ ꯀꯦꯁꯇ ꯊꯦꯡꯅꯕ ꯇꯥꯔꯒꯗꯤ, ꯃꯥꯒꯤꯁꯦ ꯑꯦꯛꯖꯦꯛꯂꯤ ꯃꯥꯒꯤ ꯚꯤꯗꯤꯑꯣ ꯑꯃꯁꯨ ꯊꯥꯒꯠꯄꯅꯦ, ꯑꯗꯨꯗ ꯃꯥꯅ ꯀꯔꯤꯒꯤꯅꯣ ꯍꯥꯏꯕꯗꯤ ꯄꯟꯗꯦ꯫ ꯑꯗꯨꯕꯨ ꯃꯅꯤꯄꯨꯔꯗ ꯑꯌꯥꯝꯕ ꯃꯇꯝꯗ ꯆꯦꯅꯦꯜꯁꯤ ꯗꯤꯂꯤꯠ ꯑꯣꯏꯔꯤꯁꯤ ꯚꯤꯗꯤꯑꯣ, ꯁꯝꯅ ꯍꯥꯏꯔꯕ ꯀꯥꯟꯗ ꯑꯩꯈꯣꯏꯒꯤ ꯒꯦꯃꯤꯡ ꯑꯦꯄ꯭ꯂꯤꯀꯦꯁꯟꯁ ꯄ꯭ꯔꯃꯣꯠ ꯇꯧꯕꯗꯒꯤ ꯍꯥꯏꯔꯤꯕ ꯒꯦꯃꯤꯡ ꯑꯦꯄ꯭ꯂꯤꯀꯦꯁꯟꯁ ꯈꯔ ꯌꯥꯎꯔꯤ꯫ ꯑꯗꯨꯒ ꯇꯧꯕ ꯌꯥꯗꯕꯁꯨ ꯌꯥꯎꯔꯤ꯫ ꯇꯧꯕ ꯌꯥꯗꯕ ꯒꯦꯃꯤꯡ ꯑꯦꯄ꯭ꯂꯤꯀꯦꯁꯟꯁꯤ ꯀꯔꯝꯕꯅꯣ ꯍꯥꯏ ꯀꯥꯟꯗ, ꯌꯥꯝꯅ ꯕꯦꯠꯇꯤꯡ ꯑꯣꯏꯕ ꯑꯗꯨꯒ ꯏꯜꯂꯤꯒꯦꯜ ꯑꯣꯏꯕ ꯑꯦꯄ꯭ꯂꯤꯀꯦꯁꯟꯁꯤꯡ꯫ ꯁꯝꯅ ꯍꯥꯏꯔꯕ ꯀꯥꯟꯗ, ꯃꯈꯣꯏꯅ ꯄꯤꯔꯤꯕ ꯒꯦꯃꯤꯡ ꯑꯦꯄ꯭ꯂꯤꯀꯦꯁꯟꯗꯨꯒꯤ ꯂꯤꯡꯗꯨ ꯀ꯭ꯂꯤꯛ ꯇꯧꯔꯦ꯫ ꯀ꯭ꯂꯤꯛ ꯇꯧꯔꯕ ꯃꯇꯨꯡꯗ ꯑꯦꯞꯇꯨ ꯗꯥꯎꯟꯂꯣꯗ ꯇꯧꯔꯦ꯫ ꯑꯦꯞꯇꯨ ꯗꯥꯎꯟꯂꯣꯗ ꯇꯧꯔꯕ ꯃꯇꯨꯡꯗ ꯑꯦꯞꯇꯨꯒꯤ ꯃꯅꯨꯡꯗ ꯃꯌꯥꯝ ꯑꯃ ꯑꯩꯈꯣꯏꯒꯤ ꯃꯥꯜꯋꯦꯌꯔꯒꯨꯝꯕ, ꯑꯩꯈꯣꯏꯒꯤ ꯑꯦꯞꯇꯨ ꯗꯥꯎꯟꯂꯣꯗ ꯇꯧꯍꯜꯂꯕ ꯃꯇꯨꯡꯗ ꯒꯦꯝ ꯈꯛꯀꯤ ꯁꯥꯟꯅꯕꯒꯤ ꯑꯣꯏꯔꯒꯗꯤ ꯐꯔꯦ, ꯒꯦꯝꯗꯨ ꯁꯥꯟꯅꯕꯒꯤ ꯅꯃꯥꯗ ꯑꯩꯈꯣꯏꯒꯤ ꯌꯨꯖꯔꯁꯀꯤ ꯗꯦꯇꯥꯒꯨꯝꯕ ꯀꯔꯤꯒꯨꯝꯕ ꯋꯤꯗꯥꯎꯠ ꯏꯟꯐꯣꯔꯃꯦꯁꯟꯗ ꯂꯧꯊꯣꯛꯄ, ꯑꯗꯒꯤ ꯚꯥꯏꯔꯁ ꯊꯥꯖꯤꯟꯅꯕ ꯇꯧꯕ ꯑꯦꯄ꯭ꯂꯤꯀꯦꯁꯟꯁ ꯃꯌꯥꯝ ꯑꯃ ꯌꯥꯎꯋꯦꯕꯀꯣ꯫ ꯑꯗꯨꯒꯨꯝꯕ ꯑꯦꯄ꯭ꯂꯤꯀꯦꯁꯟꯁꯤꯡꯗꯨ ꯄ꯭ꯔꯃꯣꯠ ꯇꯧꯔꯨꯕ ꯇꯥꯔꯒꯗꯤ, ꯍꯥꯏꯔꯤꯁꯤꯡꯁꯤ ꯑꯩꯈꯣꯏꯒꯤ ꯚꯥꯏꯔꯁ ꯊꯥꯖꯤꯟꯅꯕ ꯑꯦꯄ꯭ꯂꯤꯀꯦꯁꯟꯅꯤ, ꯑꯗꯨꯅꯤ ꯑꯗꯥꯅꯤ ꯍꯥꯏꯒꯗꯕ ꯅꯠꯇꯦ, ꯒꯦꯃꯤꯡ ꯑꯦꯄ꯭ꯂꯤꯀꯦꯁꯟꯅꯦꯅ ꯇꯧꯒꯗꯣꯏꯅꯦꯕ꯫ ꯑꯗꯨꯒꯤꯗꯨꯗꯒꯤ ꯃꯈꯣꯏꯅ ꯍꯨꯔꯥꯟꯅꯕ, ꯑꯗꯨꯗꯒꯤ ꯑꯩꯈꯣꯏꯒꯤ ꯗꯦꯇꯥ ꯂꯧꯊꯣꯛꯅꯕ ꯋꯤꯗꯥꯎꯠ ꯄꯔꯃꯤꯁꯟꯗ ꯑꯗꯨꯒꯨꯝꯕ ꯇꯧꯕ ꯑꯦꯄ꯭ꯂꯤꯀꯦꯁꯟꯁ ꯃꯌꯥꯝ ꯂꯩꯌꯦꯕꯀꯣ, ꯒꯦꯃꯤꯡ ꯑꯦꯄ꯭ꯂꯤꯀꯦꯁꯟꯗ꯫ ꯑꯗꯨꯝꯕꯁꯤꯡꯗꯨ ꯑꯌꯥꯝꯕꯅ ꯄ꯭ꯔꯃꯣꯠ ꯇꯧꯔꯨꯕ ꯀꯥꯟꯗꯅꯦꯕ ꯌꯨꯇ꯭ꯌꯨꯕꯅ ꯀꯛꯏꯁꯤꯀꯣ꯫ ꯑꯗꯣ ꯃꯥꯒꯤ ꯀꯦꯁꯁꯤ ꯀꯔꯤꯒꯤꯅꯣ ꯍꯥꯏꯕ ꯀꯥꯟꯗ, ꯃꯥꯒꯤꯁꯤ ꯀꯣꯄꯤꯔꯥꯏꯠ ꯁ꯭ꯇ꯭ꯔꯥꯏꯛ ꯆꯥꯕꯒꯤ ꯀꯛꯏꯔꯥ, ꯅꯠꯇ꯭ꯔꯒꯅ ꯒꯦꯃꯤꯡ ꯑꯦꯄ꯭ꯂꯤꯀꯦꯁꯟꯁ ꯄ꯭ꯔꯃꯣꯠ ꯇꯧꯔꯨꯕꯒꯤ ꯀꯛꯏꯔꯥ ꯍꯥꯏꯕꯗꯨꯗꯤ ꯇꯁꯦꯡꯕ ꯈꯪꯕ ꯉꯝꯗ꯭ꯔꯦ꯫ ꯑꯗꯨꯕꯨ ꯃꯥꯅ ꯑꯌꯥꯝꯕꯅ ꯌꯨꯇ꯭ꯌꯨꯕ ꯆꯦꯅꯦꯜ ꯇꯔꯃꯤꯅꯦꯠ ꯇꯧꯔꯤꯁꯤ ꯀꯣꯄꯤꯔꯥꯏꯠ ꯁ꯭ꯇ꯭ꯔꯥꯏꯛ ꯆꯥꯕꯗꯒꯤ꯫ ꯀꯣꯄꯤꯔꯥꯏꯠ ꯁ꯭ꯇ꯭ꯔꯥꯏꯛꯁꯤ ꯑꯍꯨꯝꯂꯛ, ꯑꯅꯤꯔꯛ ꯆꯥꯕ ꯌꯥꯏ꯫ ꯀꯩꯒꯨꯝꯕ ꯑꯍꯨꯝꯂꯛ ꯊꯪꯅ ꯊꯪꯅꯅ ꯊꯥ 3 ꯐꯥꯎꯒꯤ ꯃꯅꯨꯡꯗ ꯆꯥꯕ ꯇꯥꯔꯒꯗꯤ ꯆꯦꯅꯦꯜꯁꯦ ꯇꯔꯃꯤꯅꯦꯠ ꯇꯧꯒꯅꯦꯕꯀꯣ꯫ ꯑꯗꯨꯒ ꯀꯝꯃꯨꯅꯤꯇꯤ ꯒꯥꯏꯗꯂꯥꯏꯟꯁꯤꯁꯨ ꯑꯍꯨꯝꯂꯛ ꯋꯥꯔꯅꯤꯡ ꯂꯥꯛꯀꯅꯤ꯫ ꯑꯗꯨꯒꯤ ꯃꯇꯨꯡꯗ ꯑꯍꯨꯝꯂꯛ, ꯑꯅꯤꯔꯛ ꯆꯥꯕ ꯐꯥꯎꯗꯤ ꯌꯥꯏ, ꯑꯗꯨꯒ ꯑꯍꯨꯝꯂꯛ ꯁꯨꯖꯟꯈ꯭ꯔꯒꯗꯤ ꯆꯦꯅꯦꯜꯁꯤ ꯇꯔꯃꯤꯅꯦꯠ ꯇꯧꯈ꯭ꯔꯒꯅꯤ꯫ ꯑꯗꯨꯗꯨꯅ ꯌꯥꯔꯤꯃꯈꯩ ꯑꯩꯈꯣꯏꯅ ꯆꯦꯛꯁꯤꯟꯕ ꯗꯔꯀꯥꯔ ꯇꯥꯏ꯫ ꯑꯗꯨ ꯍꯥꯏꯔꯤꯕꯁꯤꯡꯁꯤ ꯑꯩꯈꯣꯏꯅ ꯆꯦꯅꯦꯜꯁꯦ ꯑꯃꯨꯛꯀ ꯍꯟꯒꯠꯄ ꯌꯥꯈꯤꯒꯗ꯭ꯔꯥ ꯍꯥꯏꯕꯗꯨ ꯑꯩ ꯑꯃꯨꯛ ꯍꯥꯏꯖꯔꯛꯀꯦꯕꯀꯣ꯫ Repeated violations of the community guidelines across any form of contents, like repeatedly posting abusive, hateful or harassing videos or comments. ꯁꯤꯒꯤ ꯃꯔꯝꯁꯤꯅꯅꯦꯕ ꯀꯝꯃꯨꯅꯤꯇꯤ ꯒꯥꯏꯗꯂꯥꯏꯟꯁ ꯆꯥꯔꯒ ꯆꯦꯅꯦꯜ ꯇꯔꯃꯤꯅꯦꯠ ꯇꯧꯔꯁꯤ꯫ A single case of severe abuse such as predatory behavior, spam or pornography, ꯑꯍꯨꯝꯂꯛ ꯆꯥꯕ ꯐꯥꯎ ꯌꯥꯏ ꯍꯥꯏꯕꯗꯣ, ꯑꯗꯨ ꯀꯩꯒꯨꯝꯕ ꯑꯣꯡꯂꯤ ꯚꯤꯗꯤꯑꯣ ꯑꯃꯈꯛꯇꯅ ꯅꯪꯒꯤ ꯆꯦꯅꯦꯜꯁꯤ ꯇꯔꯃꯤꯅꯦꯠ ꯇꯧꯍꯟꯕ ꯌꯥꯏ꯫ ꯀꯩꯒꯨꯝꯕ ꯚꯤꯗꯤꯑꯣꯗꯨꯅ ꯀꯩꯒꯨꯝꯕ ꯌꯥꯝꯅ ꯁꯦꯚꯤꯌꯔ, ꯌꯥꯝꯅ ꯍꯦꯟꯖꯟꯕ ꯕꯤꯍꯦꯕꯤꯌꯔꯗ ꯇꯧꯕ ꯇꯥꯔꯒꯗꯤ꯫ Channels or accounts dedicated to a policy violations like hate speech, harassment or impersonation ꯍꯥꯏꯔꯤꯕꯁꯤꯡꯁꯤ, ꯀꯩꯒꯨꯝꯕ ꯍꯦꯠ ꯁ꯭ꯄꯤꯆꯀꯨꯝꯕ, ꯃꯆꯤꯟ ꯌꯥꯝꯅ ꯊꯤꯕ ꯑꯩꯈꯣꯏꯒꯤ ꯚꯤꯗꯤꯑꯣꯗ, ꯑꯗꯨꯒꯨꯝꯕ ꯁꯤꯡꯗꯨꯁꯨ ꯆꯦꯅꯦꯜꯁꯤ ꯃꯤꯅ ꯔꯤꯄꯣꯔꯠ ꯇꯧꯁꯤꯜꯂꯛꯑꯅꯤ꯫ ꯑꯗꯨꯒꯤ ꯃꯇꯨꯡꯗ ꯑꯃꯨꯛꯀ ꯆꯦꯅꯦꯜ ꯇꯔꯃꯤꯅꯦꯠ ꯇꯧꯕꯒꯤ ꯆꯥꯟꯁ ꯂꯩ꯫ ꯑꯗꯨ if you believe that your channel account was mistakenly terminated, you can appeal using this form. ꯁꯤꯒꯤ this ꯐꯣꯝꯁꯤꯗ ꯀ꯭ꯂꯤꯛ ꯇꯧꯔꯒ ꯑꯩꯈꯣꯏꯒꯤ ꯑꯄꯤꯜ ꯑꯃ ꯇꯧꯕ ꯌꯥꯏꯑꯕꯀꯣ꯫ ꯑꯄꯤꯜꯁꯤ ꯇꯧꯕ ꯃꯇꯝꯗ ꯑꯩꯈꯣꯏꯅ ꯇꯧꯗ꯭ꯔꯤꯉꯩ ꯃꯃꯥꯡꯗ ꯑꯩꯈꯣꯏꯅ ꯈꯪꯖꯤꯟꯒꯗꯕꯁꯤ, don't submit an appeal request more than once. ꯍꯥꯏꯗꯤ ꯑꯄꯤꯜꯁꯤ ꯔꯤꯀ꯭ꯋꯦꯁ ꯇꯧꯕ ꯃꯇꯝꯗ ꯑꯃꯨꯛꯇꯒꯤ ꯍꯦꯟꯅ ꯔꯤꯀ꯭ꯋꯦꯁ ꯇꯧꯔꯣꯏꯗꯕꯅꯤ꯫ Multiple request increase the volume to review and cause delays in our response. Fill out the form as completely as possible, including your channel ID. The more information that you give us, the easier it will be to process your request ꯍꯥꯏꯕꯅꯦꯕꯀꯣ꯫ ꯑꯗꯣ ꯑꯩꯅ ꯍꯥꯏꯖꯅꯤꯡꯕꯗꯤ ꯁꯤꯒꯤꯁꯤ ꯀꯩꯒꯨꯝꯕ ꯀꯝꯃꯨꯅꯤꯇꯤ ꯒꯥꯏꯗꯂꯥꯏꯟ ꯁ꯭ꯇ꯭ꯔꯥꯏꯛ ꯑꯍꯨꯝ ꯆꯥꯈꯤꯕ ꯇꯥꯔꯒꯗꯤ ꯆꯦꯅꯦꯜꯁꯦ ꯑꯃꯨꯛꯀ ꯍꯟꯅ ꯍꯜꯂꯛꯑꯔꯣꯏ꯫ ꯑꯗꯨꯒ ꯅꯣꯔꯃꯦꯜ ꯁ꯭ꯇ꯭ꯔꯥꯏꯛ ꯑꯍꯨꯝ ꯃꯤꯒꯤ ꯀꯣꯟꯇꯦꯟ ꯌꯨꯁ ꯇꯧꯔꯨꯕꯒꯤ, it may be copyright song, copyright video, ꯑꯗꯨꯗꯤ ꯊꯥꯖꯗ꯭ꯔꯦ꯫ ꯃꯣꯏ ꯀꯩꯒꯨꯝꯕ ꯑꯃ ꯃꯁꯥꯒꯤ ꯀꯣꯟꯇꯦꯟ ꯅꯝꯖꯕ ꯃꯤꯅꯤ, ꯑꯗꯨꯗꯨꯅ ꯃꯤꯒꯤ ꯚꯤꯗꯤꯑꯣꯗꯤ ꯁꯤꯖꯤꯟꯅꯔꯣꯏ꯫ ꯑꯗꯨꯗꯨꯅ ꯀꯩꯒꯨꯝꯕ ꯁ꯭ꯇ꯭ꯔꯥꯏꯛ ꯑꯍꯨꯝ ꯆꯥꯈꯤꯕ ꯇꯥꯔꯒꯗꯤ ꯁꯤꯒꯤ ꯐꯣꯝꯁꯤ ꯃꯦꯟꯁꯤꯜꯂꯁꯨ ꯆꯦꯅꯦꯜꯁꯦ ꯑꯃꯨꯛ ꯍꯟꯅ ꯍꯜꯂꯛꯑꯔꯣꯏ꯫ ꯑꯅꯧꯕ ꯂꯥꯏꯌꯣꯟ ꯃꯩꯇꯩ ꯅꯣꯡꯁꯥꯒꯤ ꯑꯅꯧꯕ ꯆꯦꯅꯦꯜ ꯑꯃ ꯁꯦꯝꯂꯤꯕꯅꯤ꯫ ꯑꯗꯨꯗꯨꯅ ꯑꯩ ꯗꯤꯁꯀ꯭ꯔꯤꯞꯁꯟꯗ ꯂꯤꯡꯛ ꯄꯤꯖꯔꯝꯒꯦ꯫ ꯃꯥꯁꯨ ꯌꯥꯝꯅ ꯍꯣꯠꯅꯕ ꯀꯟꯕ ꯃꯤꯅꯤ꯫ ꯑꯗꯨꯗꯨꯅ ꯃꯌꯥꯝ ꯁꯣꯏꯗꯅꯃꯛꯀꯤ ꯃꯥꯒꯤ ꯆꯦꯅꯦꯜꯁꯤꯁꯨ ꯐꯣꯂꯣ ꯇꯧꯕꯤꯌꯨ, ꯑꯗꯨꯒ ꯁꯞꯄꯣꯔꯠ ꯇꯧꯕꯤꯌꯨ꯫ ꯌꯥꯝꯅ ꯍꯣꯠꯅꯕ ꯀꯟꯕ ꯃꯤꯁꯛ ꯑꯃꯅꯤ ꯂꯥꯏꯌꯣꯟ ꯃꯩꯇꯩ ꯅꯣꯡꯁꯥꯁꯤꯁꯨ꯫ ꯑꯗꯨꯗꯨꯅ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠ ꯑꯃꯗꯤ ꯅꯨꯡꯉꯥꯏ ꯅꯨꯡꯉꯥꯏꯔꯕ ꯏꯟꯐꯣꯔꯃꯦꯁꯟꯁ ꯑꯃꯗꯤ ꯅ꯭ꯌꯨꯁꯀꯤꯗꯃꯛꯇ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ Thank you so much.